ꯑꯍꯥꯟꯕꯃꯛꯇꯗ ꯇꯨꯇꯨ ꯃꯅꯤꯄꯨꯔ ꯁ꯭ꯇꯣꯔꯤꯕꯨ ꯇꯥꯕꯤꯔꯤꯕ ꯃꯤꯄꯨꯝ ꯈꯨꯗꯤꯡꯃꯛꯄꯨ ꯇꯨꯇꯨ ꯃꯅꯤꯄꯨꯔ ꯁ꯭ꯇꯣꯔꯤꯒꯤ ꯃꯥꯏꯀꯩꯗꯒꯤ ꯈꯨꯔꯨꯝꯖꯔꯤ꯫ ꯉꯁꯤꯁꯨ ꯃꯤꯌꯥꯝꯒꯤꯗꯃꯛꯇꯅꯤ ꯍꯥꯏꯗꯨꯅ ꯋꯥꯔꯤ ꯑꯅꯧꯕ ꯑꯃ ꯑꯃꯨꯛ ꯇꯨꯇꯨ ꯃꯅꯤꯄꯨꯔ ꯁ꯭ꯇꯣꯔꯤꯅ ꯄꯨꯗꯨꯅ ꯂꯥꯛꯆꯔꯤ꯫ ꯑꯗꯨꯗꯤ ꯃꯇꯥꯡ ꯑꯁꯤꯗ ꯏꯟꯇ꯭ꯔꯣꯗꯛꯁꯟ ꯑꯁꯤ ꯂꯣꯏꯁꯤꯜꯂꯕꯅꯤꯅ ꯍꯧꯖꯤꯛꯇꯤ ꯋꯥꯔꯤꯂꯣꯝꯗ ꯑꯃꯨꯛ ꯑꯣꯟꯁꯤꯟꯃꯤꯟꯅꯔꯁꯤ꯫ ꯅꯨꯃꯤꯠ ꯑꯗꯣ ꯅꯣꯡꯁꯤ ꯈꯔ ꯈꯔ ꯊꯤꯂꯤ ꯊꯤꯂꯤ ꯇꯥꯕ ꯅꯨꯃꯤꯠꯅꯤ꯫ ꯑꯩ ꯑꯩꯒꯤ ꯃꯔꯨꯞ ꯉꯝꯕ ꯍꯣꯏꯗ ꯁ꯭ꯀꯨꯜꯒꯤ ꯄ꯭ꯔꯣꯖꯦꯛ ꯋꯥꯔꯛ ꯑꯃ ꯇꯧꯃꯤꯟꯅꯗꯣꯏꯅꯤ ꯍꯥꯏꯗꯨꯅ ꯑꯩꯒꯤ ꯀꯥꯗ ꯐꯤꯔꯣꯜ ꯂꯣꯏꯁꯤꯜꯂꯝꯃꯤ꯫ ꯉꯥꯏꯍꯥꯛꯀꯤ ꯃꯇꯨꯡꯗ ꯑꯩꯅ ꯐꯤꯔꯣꯜ ꯂꯣꯏꯁꯤꯟꯕꯗꯣ ꯂꯣꯏꯔꯗꯨꯅ ꯑꯩꯒꯤ ꯀꯥꯗꯒꯤ ꯁ꯭ꯀꯨꯜ ꯕꯦꯒ ꯑꯗꯣ ꯄꯣꯔꯗꯨꯅ ꯊꯣꯛꯂꯛꯑꯝꯃꯤ꯫ ꯑꯗꯨꯒ ꯑꯩꯅ ꯑꯩꯒꯤ ꯏꯃꯥꯅ ꯍꯦꯟꯖꯥꯡ ꯁꯦꯝꯂꯒ ꯂꯩꯔꯝꯕꯗꯣ ꯎꯔꯝꯃꯤ꯫ ꯑꯗꯨꯗ ꯑꯩꯅ, "ꯏꯃꯥ, ꯑꯩ ꯒꯥꯔꯤ ꯑꯁꯤ ꯑꯁꯦꯡꯕꯒꯤ ꯄꯨꯕ ꯌꯥꯔꯔꯣꯏꯗ꯭ꯔꯕ? ꯑꯩ ꯄꯨꯔꯒꯦꯃꯤ꯫ ꯈꯣꯡꯅ ꯆꯠꯄꯗꯣ ꯕꯤꯠ ꯌꯥꯝ ꯂꯩꯇꯦꯕ, ꯌꯥꯝ ꯋꯥꯏꯑꯦꯕ꯫" ꯑꯗꯨꯗ ꯑꯩꯒꯤ ꯏꯃꯥꯅ, "ꯇꯥꯅꯤꯡꯗꯦꯀꯣ, ꯅꯪꯒꯤ ꯅꯃꯥꯟꯅꯕꯒꯤ ꯌꯨꯝꯅ ꯁꯤꯗꯒꯤ ꯂꯩꯀꯥꯏ ꯑꯅꯤꯃꯨꯛꯇꯪꯅꯤ ꯀꯥꯟꯅꯔꯒ ꯂꯩꯔꯤꯕꯁꯤ꯫ ꯁꯤꯗꯕꯨ ꯀꯔꯤꯒꯤ ꯒꯥꯔꯤꯅꯣ? ꯆꯠꯂꯣ, ꯅꯈꯣꯡꯅ ꯑꯗꯨꯝ ꯆꯠꯂꯨꯁꯨ꯫ ꯌꯥꯝ ꯌꯦꯡꯅꯤꯡꯗꯦ꯫" ꯑꯗꯨꯗ ꯑꯩꯅ ꯑꯃꯨꯛ ꯏꯃꯥꯗ ꯈꯤꯇꯪ ꯂꯩꯀꯣꯜꯂꯞꯅ, "ꯏꯃꯥ, ꯄꯨꯒꯦꯕ, ꯒꯥꯔꯤ ꯌꯥꯝ ꯄꯨꯅꯤꯡꯉꯦꯕ, ꯄꯤꯔꯣꯕ, ꯁꯦ, ꯄꯤꯔꯣ꯫" ꯑꯗꯨꯗ ꯑꯩꯒꯤ ꯏꯃꯥꯅ ꯈꯣꯟ ꯀꯜꯂꯞꯅ, "ꯅꯔꯩꯒꯗꯣ ꯀꯣꯟꯖꯟꯅꯔꯛꯀꯅꯨ, ꯑꯩꯅ ꯄꯨꯕ ꯌꯥꯔꯣꯏ ꯍꯥꯏꯔꯗꯤꯅꯦ, ꯌꯥꯔꯔꯣꯏꯗꯕꯅꯤ꯫ ꯑꯩ ꯈꯪꯉꯤꯅꯦ ꯅꯪꯅ ꯇꯧꯔꯤꯕ ꯀꯗꯔ ꯃꯌꯥꯝꯗꯣ꯫ ꯅꯪꯅ ꯄ꯭ꯔꯣꯖꯦꯛ ꯋꯥꯔꯛ ꯇꯧꯕꯒꯤ ꯅꯃꯥꯗ ꯒꯥꯔꯤ ꯑꯁꯤ ꯄꯨꯈ꯭ꯔꯒ ꯀꯣꯏꯕ ꯆꯠꯂꯨꯗꯣꯏ ꯅꯠꯇ꯭ꯔꯣ? ꯇꯧꯅꯨ, ꯇꯧꯅꯨ꯫ ꯅꯃꯥ ꯑꯩꯕꯨꯅꯦ ꯈꯔ ꯄꯪꯉꯦ ꯍꯥꯏꯗꯨꯅꯅꯦ ꯁꯥꯟꯅꯒꯦ ꯈꯟꯒꯅꯨ꯫" ꯑꯗꯨꯗ ꯑꯩꯅ ꯑꯃꯨꯛ, "ꯏꯃꯥ, ꯅꯠꯇꯦꯕ, ꯑꯩ ꯇꯧꯔꯣꯏꯕ꯫ ꯏꯃꯥ, ꯏꯃꯥꯅ ꯈꯜꯂꯤꯗꯣ ꯑꯣꯟꯅꯔꯦꯕ꯫ ꯄꯤꯔꯣꯕ, ꯒꯥꯔꯤꯁꯤ ꯄꯤꯔꯣ꯫" ꯇꯥꯟꯖꯥ ꯑꯗꯨꯗ ꯑꯩꯒꯤ ꯏꯃꯥꯅ ꯍꯦꯟꯖꯥꯡ ꯁꯦꯝꯂꯝꯕꯗꯒꯤ ꯇꯣꯛꯊꯣꯛꯂꯒ ꯃꯃꯤꯠ ꯑꯗꯣ ꯑꯩꯒꯤ ꯃꯥꯏꯀꯩ ꯇꯝꯅ ꯐꯩꯔꯞꯅ ꯌꯦꯡꯂꯛꯑꯝꯃꯤ꯫ ꯃꯗꯨ ꯎꯔꯨꯕꯗ ꯑꯩꯅ, "ꯏꯃꯥ, ꯄꯨꯔꯔꯣꯏꯒꯦꯕ, ꯄꯨꯔꯔꯣꯏꯕ, ꯑꯩ ꯄꯨꯔꯔꯣꯏꯕ꯫ ꯈꯣꯡꯅ ꯑꯗꯨꯝ ꯆꯠꯂꯒꯦꯕ꯫ ꯀꯌꯥꯝ ꯂꯥꯞꯄ ꯂꯝꯅꯣ ꯁ꯭ꯋꯥꯏꯗꯕꯣ? ꯏꯅꯛ ꯅꯛꯏ, ꯏꯅꯛ ꯅꯛꯏ꯫ ꯄꯨꯔꯔꯣꯏꯕ, ꯄꯨꯔꯔꯣꯏꯕ꯫ ꯅꯣ ꯒꯥꯔꯤ, ꯅꯣ ꯒꯥꯔꯤ, ꯑꯣꯡꯂꯤ ꯈꯣꯡ, ꯑꯣꯡꯂꯤ ꯈꯣꯡ," ꯍꯥꯏꯔꯒ ꯑꯩꯁꯦ ꯀꯟꯅ ꯌꯨꯝꯗꯒꯤ ꯆꯦꯟꯊꯣꯔꯛꯑꯝꯃꯤ꯫ ꯑꯗꯨꯒ ꯑꯩꯒꯤ ꯃꯔꯨꯞ ꯉꯝꯕꯍꯣꯏꯒꯤ ꯃꯌꯨꯝ ꯃꯥꯏꯀꯩ ꯄꯥꯡꯂꯛꯑꯝꯃꯤ꯫ ꯑꯁꯨꯝꯅ ꯁꯨꯝ ꯈꯣꯡꯅ ꯇꯦꯛ ꯇꯦꯛ ꯂꯥꯛꯄꯅ ꯑꯩꯁꯤ ꯉꯝꯕꯍꯣꯏꯒꯤ ꯂꯩꯀꯥꯏꯗ ꯌꯧꯁꯤꯜꯂꯛꯑꯝꯃꯤ꯫ ꯑꯗꯨꯒ ꯃꯈꯣꯏꯒꯤ ꯂꯩꯀꯥꯏꯒꯤ ꯂꯝꯄꯥꯛꯀꯤ ꯃꯇꯥꯏꯗ ꯃꯅꯥ ꯌꯥꯎꯗ꯭ꯔꯕ ꯈꯣꯡꯅꯥꯡ ꯄꯥꯝꯕꯤ ꯑꯀꯪꯕ ꯑꯗꯣ ꯑꯩꯅ ꯁꯨꯝ ꯌꯦꯡꯗꯨꯅ ꯆꯠꯂꯝꯃꯤ꯫ ꯑꯗꯨꯒ ꯏꯁꯥ ꯏꯇꯣꯝꯇ, "ꯃꯁꯤꯒꯤ ꯈꯣꯡꯅꯥꯡ ꯄꯥꯝꯕꯤ ꯑꯁꯦ ꯀꯔꯤꯒꯤꯅꯣ ꯈꯪꯗꯦ ꯑꯗꯨꯝ ꯊꯝꯃꯤꯁꯤꯕꯨ? ꯑꯩꯅ ꯍꯥꯏꯗꯤ ꯀꯪꯉꯦ ꯍꯥꯏꯔꯗꯤ ꯀꯣꯛ ꯌꯥꯟꯊꯠꯈ꯭ꯔꯣꯗꯅ, ꯑꯗꯨꯁꯨ ꯅꯠꯇꯦ, ꯑꯗꯨꯝ ꯊꯝ ꯂꯩ꯫ ꯑꯩꯅ ꯍꯦꯛ ꯈꯪꯂꯛꯄꯗꯒꯤ ꯑꯗꯨꯝ ꯀꯪ ꯂꯩꯔꯝꯃꯕꯅꯦ" ꯍꯥꯏꯗꯨꯅ ꯆꯤꯟꯗ ꯃꯨꯔꯨꯝ ꯃꯨꯔꯨꯝ ꯁꯣꯟꯗꯨꯅ ꯆꯠꯂꯝꯃꯤ꯫ ꯉꯥꯏꯍꯥꯛꯀꯤ ꯃꯇꯨꯡ ꯑꯩꯁꯤ ꯑꯩꯒꯤ ꯃꯔꯨꯞ ꯉꯝꯕꯒꯤ ꯃꯌꯨꯝꯗ ꯌꯧꯁꯜꯂꯝꯃꯤ꯫ ꯃꯈꯣꯏꯒꯤ ꯃꯌꯨꯝꯗꯣ ꯍꯦꯛ ꯌꯧꯕꯒ ꯑꯩꯅ, "ꯍꯣ, ꯌꯨꯝꯁꯤꯕꯨ ꯀꯅꯥ ꯀꯅꯥ ꯂꯩꯒꯦ? ꯂꯩꯔꯕꯗꯤ ꯑꯃꯨꯛꯇ ꯊꯣꯛꯄꯤꯔꯛꯑꯣ꯫ ꯃꯁꯛ ꯃꯇꯧ ꯐꯖꯕ ꯅꯨꯄꯥ ꯑꯃ ꯂꯥꯛꯏꯌꯦ, ꯌꯦꯡꯖꯍꯧꯔꯨ ꯂꯥꯛꯑꯣ꯫ ꯌꯥꯝꯅ ꯇꯥꯡꯅ ꯐꯪꯕ ꯇꯥꯟꯖꯥꯅꯤ꯫" ꯑꯩꯒꯤ ꯋꯥꯍꯩꯁꯤꯡ ꯑꯗꯣ ꯇꯥꯕꯗ ꯏꯃꯨꯡꯗꯒꯤ ꯉꯝꯕꯒꯤ ꯃꯃꯥꯅ ꯊꯣꯛꯂꯛꯂꯒ, "ꯍꯩꯃꯥ, ꯏꯆꯥ ꯔꯣꯀꯤ ꯂꯥꯛꯑꯦꯗꯅ, ꯆꯪꯂꯛꯑꯣ, ꯆꯪꯂꯛꯑꯣ꯫ ꯑꯃꯗꯣ ꯃꯥꯏ ꯀꯥꯗꯅꯦ ꯒꯦꯝ ꯁꯥꯟꯅ ꯂꯩꯍꯧꯕꯅꯤ꯫ ꯑꯝꯇ ꯉꯥꯡꯂꯝꯃꯨ ꯅꯪꯅ꯫ ꯃꯃꯤꯠꯀꯥꯗꯣ ꯑꯃꯠꯇ ꯌꯥꯔꯔꯣꯏ꯫ ꯅꯣꯡꯉꯥꯟꯕꯗꯩ ꯅꯨꯃꯤꯠ ꯇꯥꯕ ꯐꯥꯎꯅꯦ ꯒꯦꯝ ꯑꯗꯨꯝ ꯁꯥꯟꯅ ꯂꯩꯕꯅꯤ꯫ ꯁ꯭ꯀꯨꯜ ꯆꯠꯈ꯭ꯔꯒꯅ ꯈꯔ ꯍꯦꯛ ꯐꯩ꯫" ꯑꯗꯨꯗ ꯑꯩꯅ, "ꯏꯃꯥ, ꯀꯔꯤꯃꯠꯇ ꯈꯜꯂꯨꯔꯅꯨ, ꯁꯝꯃꯔ ꯕ꯭ꯔꯦꯛ ꯂꯣꯏꯗ꯭ꯔꯣꯕꯅꯤ, ꯑꯗꯨꯗꯩꯗꯤ ꯃꯔꯥꯏꯅ ꯐꯖꯈꯤꯖꯅꯤ꯫ ꯑꯗꯣ ꯍꯧꯖꯤꯛꯀꯤꯗꯤ ꯑꯩ ꯉꯥꯡꯗꯔꯝꯃꯒꯦ, ꯃꯥꯅ ꯂꯝꯍꯦꯟ ꯌꯥꯄꯣꯠꯇꯦ" ꯍꯥꯏꯔꯒ ꯑꯩꯁꯦ ꯉꯝꯕꯒꯤ ꯀꯥ ꯇꯝꯅ ꯆꯪꯂꯛꯑꯝꯃꯤ꯫ ꯉꯝꯕꯒꯤ ꯏꯃꯥꯁꯨ ꯑꯩꯒꯤ ꯋꯥꯍꯩꯁꯤꯡ ꯑꯗꯣ ꯇꯥꯔꯒ ꯅꯣꯛꯀꯤ ꯅꯣꯛꯀꯤ ꯇꯧꯔꯒ, "ꯃꯁꯤ ꯑꯉꯥꯡꯁꯤꯗꯤ" ꯍꯥꯏꯔꯒ ꯂꯩꯍꯧꯔꯝꯃꯤ꯫ ꯑꯩ ꯑꯃꯗꯤ ꯑꯩꯒꯤ ꯃꯔꯨꯞ ꯉꯝꯕ ꯄꯤꯁꯛ ꯄꯤꯛꯂꯤꯉꯩꯒꯤ ꯃꯇꯝꯗꯒꯤ ꯇꯤꯟꯅꯔꯛꯄꯅꯤ꯫ ꯑꯗꯨꯅ ꯏꯕꯥꯅꯤꯒꯤ ꯃꯔꯛꯇ ꯀꯣꯏꯅꯕ, ꯍꯩꯅꯗꯕ, ꯁꯥꯎꯅꯕ, ꯈꯠꯅꯕ ꯑꯃꯠꯇ ꯂꯩꯅꯔꯝꯗꯦ꯫ ꯑꯩꯒꯤ ꯈ꯭ꯋꯥꯏꯗꯒꯤ ꯅꯨꯡꯉꯥꯏꯇꯕ ꯃꯇꯝꯗ ꯉꯝꯕꯅ ꯑꯗꯨꯝ ꯑꯩꯒꯤ ꯃꯥꯏꯀꯩꯗ ꯂꯦꯞꯄꯤ, ꯑꯗꯨꯒ ꯃꯥꯒꯤ ꯈ꯭ꯋꯥꯏꯗꯒꯤ ꯅꯨꯡꯉꯥꯏꯇꯕ ꯃꯇꯝꯗꯁꯨ ꯑꯩꯅ ꯑꯗꯨꯝ ꯂꯦꯞꯇꯣꯏꯅꯤ꯫ ꯏꯁꯝ ꯁꯝꯅ ꯍꯥꯏꯔꯕꯗ, ꯑꯋꯥ ꯅꯨꯡꯉꯥꯏ ꯑꯗꯨꯝ ꯁꯔꯨꯛ ꯌꯥꯃꯤꯟꯅꯩ ꯍꯥꯏꯗꯨꯅꯤ꯫ ꯑꯁꯨꯝ ꯂꯥꯛꯄꯅ ꯑꯩꯁꯦ ꯉꯝꯕꯒꯤ ꯀꯥꯗꯣ ꯌꯧꯁꯤꯜꯂꯛꯑꯝꯃꯤ꯫ ꯑꯩꯅ ꯉꯝꯕꯒꯤ ꯀꯥꯗꯣ ꯍꯦꯛ ꯌꯧꯕꯒ ꯃꯥꯒꯤ ꯊꯣꯡ ꯑꯗꯣ ꯀꯟꯅ ꯍꯥꯡꯗꯣꯛꯂꯒ, "ꯌꯥ!" ꯉꯝꯕ ꯑꯩꯅ ꯑꯗꯨꯝꯅ ꯇꯧꯕꯗꯨꯗ ꯈꯪꯄ꯭ꯔꯦꯛ ꯈꯪꯂꯗꯨꯅ ꯂꯣꯡꯅ ꯍꯤꯞꯄꯒ ꯐꯣꯟ ꯑꯗꯨꯅ ꯃꯃꯥꯏ ꯃꯄꯥꯗ ꯊꯝꯂꯒ ꯒꯦꯝ ꯁꯥꯟꯅꯖꯔꯝꯕꯗꯣ ꯐꯣꯟ ꯑꯗꯨꯅ ꯃꯃꯥꯏꯗ ꯇꯥꯁꯜꯂꯝꯃꯤ꯫ "ꯑꯌꯥ, ꯅꯥꯇꯣꯟ ꯀꯥꯏꯔꯦ꯫ ꯀꯩꯅꯣ ꯌꯣ? ꯃꯤ ꯀꯥꯗ ꯆꯪꯂꯛꯄꯕꯨ ꯑꯗꯨꯃꯥꯏꯅ ꯆꯪꯅꯕ꯭ꯔꯣ? ꯅꯥꯇꯣꯟꯒꯁꯦ ꯑꯝꯇ ꯌꯥꯗ꯭ꯔ ꯃꯥꯜꯂꯦ ꯇꯧꯔꯤꯁꯦ," ꯍꯥꯏꯔꯗꯨꯅ ꯃꯅꯥꯇꯣꯟꯗꯣ ꯅꯥꯜꯂ ꯅꯥꯜꯂꯒ ꯑꯩꯉꯣꯟꯗ ꯉꯝꯕꯅ ꯁꯨꯛꯇꯣꯛꯂꯒ ꯍꯥꯏꯔꯛꯂꯝꯃꯤ꯫ ꯃꯗꯨꯗ ꯑꯩꯅ, "ꯀꯂꯛ ꯄꯦꯜꯂꯤ, ꯒꯦꯝꯗꯣ ꯌꯥꯝꯅ ꯁꯥꯟꯅꯅꯤꯡꯀꯣ꯫ ꯏꯃꯥꯅꯁꯨꯅꯦ, ꯅꯪ ꯒꯦꯝ ꯑꯗꯨꯝ ꯁꯥꯟꯅ ꯂꯩꯅ ꯈꯔ ꯉꯥꯡꯉꯣꯅ ꯍꯥꯏꯔꯛꯄꯅꯤ꯫" ꯑꯗꯨꯗ ꯉꯝꯕꯅ ꯑꯃꯨꯛꯀꯁꯨ ꯃꯅꯥꯇꯣꯟꯗꯣ ꯅꯥꯜꯂꯒ, "ꯑꯗꯨꯝꯗꯤ ꯁꯥꯟꯅꯗꯦ ꯏꯕꯨꯡꯉꯣ, ꯉꯥꯏꯍꯥꯛ ꯉꯥꯏꯍꯥꯛꯈꯛ ꯁꯥꯟꯅꯕꯩ ꯋꯥꯅꯤ꯫ ꯑꯩꯈꯣꯏ ꯃꯥꯅ ꯄꯥꯎ ꯍꯦꯟꯖꯟꯅ ꯇꯝꯖꯜꯂꯤꯅꯤ ꯅꯉꯣꯟꯗ꯫" ꯑꯗꯨꯗ ꯑꯩꯅ, "ꯌꯥꯔꯦ ꯌꯥꯔꯦ, ꯈꯪꯖꯔꯦ ꯑꯣꯖꯥ, ꯅꯪ ꯀꯌꯥꯝ ꯁꯥꯟꯅꯩ ꯁꯥꯟꯅꯗꯦ ꯑꯩꯅ ꯂꯣꯏ ꯈꯪꯉꯤ꯫ ꯑꯗꯣ ꯑꯇꯩ ꯂꯥꯏꯔꯤ, ꯑꯩ ꯀꯩꯅꯣꯝꯇ ꯍꯪꯒꯦ ꯉꯁꯤꯗꯤ꯫ ꯅꯍꯥꯟꯗꯒꯤ ꯍꯪꯒꯦꯗꯤ ꯈꯟꯕꯅꯦ, ꯑꯗꯨꯝ ꯀꯥꯎꯋꯦ ꯑꯩꯁꯦ꯫" ꯑꯗꯨꯗ ꯉꯝꯕꯅ ꯑꯃꯨꯛꯀꯁꯨ ꯃꯅꯥꯇꯣꯟꯗꯣ ꯅꯥꯜꯂꯒ, "ꯀꯩꯅꯣ? ꯍꯪꯉꯣ, ꯅꯪ ꯍꯪꯅꯤꯡꯉꯤꯗꯣ꯫" ꯑꯗꯨꯗ ꯑꯩꯅ, "ꯌꯥꯔꯦꯍꯦ ꯅꯪꯁꯨ, ꯅꯅꯥꯇꯣꯟꯗꯣ ꯑꯗꯨꯝ ꯅꯥ ꯂꯩ꯫ ꯅꯥꯕꯗꯤ ꯉꯁꯥꯏꯅ ꯐꯔꯝꯃꯅꯤ꯫ ꯍꯦꯟꯖꯟꯕ ꯑꯃꯁꯨ ꯌꯥꯎꯔꯤ ꯃꯁꯤ ꯃꯤꯁꯦ꯫" ꯑꯗꯨꯗ ꯉꯝꯕꯅ ꯑꯃꯨꯛ, "ꯐꯠꯇꯦ ꯏꯕꯨꯡꯉꯣ, ꯐꯠꯇꯦ꯫ ꯀꯌꯥꯝ ꯀꯟꯅ ꯇꯥꯔꯛꯏꯅꯣ ꯌꯦꯡꯉꯣ, ꯐꯥꯛ ꯍꯥꯏꯔꯤꯗꯨꯅꯤ꯫ ꯅꯪꯁꯨ ꯇꯥꯍꯧꯔꯤ ꯅꯠꯇ꯭ꯔꯣ ꯃꯈꯣꯟꯗꯣ? ꯑꯗꯣ ꯀꯩꯅꯣ ꯅꯪ ꯍꯪꯅꯤꯡꯉꯤꯗꯣ? ꯍꯪꯉꯣ꯫" ꯑꯗꯨꯗ ꯑꯩꯅ, "ꯅꯣꯏꯒꯤ ꯂꯩꯀꯥꯏꯒꯤ ꯂꯝꯄꯥꯛꯀꯤ ꯅꯥꯀꯟꯗ ꯈꯣꯡꯅꯥꯡ ꯑꯀꯪꯕ ꯑꯃ ꯍꯧꯋꯤꯅ, ꯑꯗꯣ ꯀꯩꯒꯤꯅꯣ ꯁꯨꯝ ꯊꯝꯃꯤꯗꯨꯕꯣ? ꯀꯛꯊꯠꯇ꯭ꯔꯤꯗꯣ ꯀꯩꯒꯤꯅꯣꯕ? ꯑꯀꯪꯕ ꯎ ꯊꯝꯕꯁꯤ ꯐꯠꯇꯦ ꯍꯥꯏꯅꯗꯥꯏꯅꯦ? ꯀꯩꯒꯤꯅꯣ ꯑꯁꯤ ꯎꯁꯤꯅ ꯁꯨꯡꯀꯛ ꯀꯛꯊꯠꯇ꯭ꯔꯤꯁꯦ? ꯀꯛꯄꯤꯅꯕ ꯅꯣꯏ ꯂꯩꯀꯥꯏꯒꯤ ꯃꯤ ꯀꯅꯥꯝ ꯂꯩꯇ꯭ꯔꯕꯕ?" ꯑꯗꯨꯗ ꯉꯝꯕꯅ, "ꯀꯩꯅꯣ, ꯅꯣꯏꯒ ꯑꯩꯈꯣꯏꯒ ꯑꯁꯨꯛ ꯅꯛꯅ ꯂꯩꯅꯔꯒ ꯅꯪ ꯑꯁꯤ ꯈꯣꯡꯅꯥꯡ ꯑꯁꯤꯒꯤ ꯋꯥꯔꯤꯁꯤ ꯇꯥꯗ꯭ꯔꯤꯕꯣ ꯍꯥꯏꯁꯦ?" ꯑꯗꯨꯗ ꯑꯩꯅ, "ꯇꯥꯗ꯭ꯔꯤꯗ, ꯀꯗꯥꯏꯗꯩꯅꯣ? ꯂꯤꯔꯛꯑꯣ, ꯇꯥꯒꯦ, ꯀꯃꯥꯏꯅ ꯇꯧꯕꯅꯣ?" ꯑꯗꯨꯗ ꯉꯝꯕꯅ ꯁꯣꯔ ꯁꯥꯡꯅ ꯍꯣꯟꯗꯣꯛꯂꯒ, "ꯅꯪꯗ ꯂꯤꯒꯦ ꯇꯥꯎꯁꯦ꯫ ꯊꯥꯏꯅ ꯊꯥꯏꯅ ꯃꯃꯥꯡꯉꯩꯗꯅꯦ, ꯊꯥꯏꯅꯗꯤ ꯌꯥꯝ ꯊꯥꯏꯅꯒꯤ ꯋꯥꯔꯤꯅꯤ, ꯑꯩꯈꯣꯏ ꯅꯣꯏꯒ ꯄꯣꯛꯇ꯭ꯔꯤꯉꯩꯒꯤ ꯊꯥꯏꯅꯀꯣ, ꯍꯥꯏꯗꯤ ꯌꯥꯝ ꯊꯥꯏꯅ, ꯚꯦꯔꯤ ꯃꯁ ꯊꯥꯏꯅ, this ꯃꯁ ꯊꯥꯏꯅ" ꯍꯥꯏꯗꯨꯅ ꯃꯈꯨꯠꯀꯥꯗꯣ ꯇꯤꯡꯊꯣꯛꯂꯒ ꯉꯝꯕꯅ ꯋꯥꯔꯤ ꯑꯗꯣ ꯂꯤꯕ ꯍꯧꯔꯝꯃꯤ꯫ ꯑꯗꯨꯗ ꯑꯩꯅ, "ꯌꯥꯔꯦ ꯑꯣꯖꯥ, ꯄꯣꯏꯟꯗ ꯂꯥꯛꯑꯣ꯫ ꯊꯥꯏꯅꯗ ꯑꯗꯨꯝ ꯂꯣꯏꯁꯤꯜꯂꯒꯦ ꯍꯥꯏꯔꯤꯔꯣ ꯋꯥꯔꯤꯁꯦ? Come to the point of the ꯋꯥꯔꯤ, ꯈꯣꯡꯅꯥꯡ꯫ ꯅꯣ ꯊꯥꯏꯅ, ꯖꯁ ꯈꯣꯡꯅꯥꯡ꯫ ꯑꯟꯗꯔꯁꯇꯦꯟ, ꯌꯨ ꯅꯥꯇꯣꯟ ꯀꯥꯏꯕ ꯕꯣꯏ?" ꯑꯗꯨꯗ ꯉꯝꯕꯅ, "ꯐꯔꯦ ꯐꯔꯦ, ꯅꯪꯅ ꯑꯗꯨꯃꯥꯏꯅ ꯈꯜꯂꯗꯤ ꯅꯪꯒꯤ ꯃꯔꯨꯞ ꯅꯥꯇꯣꯟ ꯀꯥꯏꯕ ꯕꯣꯏꯁꯤꯅꯅꯦ ꯂꯤꯊꯔꯛꯑꯒꯦ, ꯇꯥꯔꯣ ꯃꯨꯟꯅ꯫ ꯊꯥꯏꯅ ꯊꯥꯏꯅ ꯃꯃꯥꯡꯉꯩꯗ ꯑꯩꯈꯣꯏ ꯂꯩꯀꯥꯏꯁꯤꯗ ꯃꯇꯩ ꯃꯅꯥꯎ ꯈꯛ ꯂꯩꯕ ꯌꯨꯝ ꯑꯃ ꯂꯩꯔꯝꯃꯦ꯫ ꯃꯇꯩ ꯃꯅꯥꯎ ꯑꯅꯤꯁꯦ ꯌꯥꯝꯅꯁꯨ ꯅꯨꯡꯁꯤꯅꯩ, ꯍꯥꯏꯗꯤ very lovely and sweet couple ꯍꯥꯏꯇꯥꯔꯦꯀꯣ꯫ ꯑꯗꯨꯗꯩ ꯃꯇꯝ ꯈꯔꯒꯤ ꯃꯇꯨꯡꯗ ꯅꯨꯄꯤꯁꯦ ꯃꯤꯔꯣꯜꯂꯝꯃꯤ꯫ ꯑꯗꯒꯤ ꯃꯇꯝ ꯈꯔꯒꯤ ꯃꯇꯨꯡꯗ ꯑꯉꯥꯡ ꯄꯣꯛꯄꯒꯤ ꯅꯨꯃꯤꯠ ꯑꯗꯣ ꯌꯧꯁꯤꯜꯂꯛꯑꯝꯃꯤ꯫ ꯑꯗꯨꯗ ꯂꯥꯏꯕꯛ ꯊꯤꯔꯤꯗꯤ ꯃꯇꯝꯗꯨꯗ ꯗꯣꯛꯇꯔ ꯀꯩꯀꯥ ꯑꯃꯠꯇ ꯂꯩꯇꯕꯅꯤꯅ ꯂꯩꯀꯥꯏꯒꯤ ꯑꯍꯩꯕ ꯅꯨꯄꯤ ꯑꯃꯅ ꯑꯗꯨꯝ ꯑꯉꯥꯡꯁꯦ ꯄꯣꯛꯇꯣꯏꯅꯤꯗꯣ꯫ ꯑꯗꯨꯗ ꯂꯥꯏꯕꯛ ꯊꯤꯕ ꯍꯥꯏꯒꯗ꯭ꯔꯥ, ꯅꯨꯄꯤꯗꯣ ꯑꯉꯥꯡ ꯅꯨꯄꯥ ꯑꯃ ꯄꯣꯛꯂꯝꯃꯒ ꯑꯗꯨꯝ ꯂꯩꯈꯤꯗ꯭ꯔꯦ ꯍꯥꯏ꯫ ꯅꯨꯄꯥꯗꯣ ꯌꯥꯝꯅ ꯀꯞꯈꯤꯁꯨ ꯍꯥꯏꯅꯩ, ꯅꯨꯄꯤ ꯑꯗꯣ ꯂꯩꯈꯤꯗꯕ ꯃꯇꯝꯗ꯫ ꯑꯗꯨꯗꯩ ꯅꯨꯄꯥꯗꯨꯅꯀꯣ, ꯃꯥꯒꯤ ꯃꯆꯥꯅꯨꯄꯥꯗꯣ ꯃꯍꯥꯛꯀꯤ ꯂꯩꯈꯤꯗ꯭ꯔꯕꯤ ꯅꯨꯄꯤ ꯑꯗꯨꯃꯛꯅꯤ ꯈꯟꯅ ꯌꯥꯝꯅ ꯂꯨꯅ ꯅꯨꯡꯁꯤꯅ ꯌꯣꯛꯄꯤꯔꯛꯈꯤ꯫ ꯅꯨꯄꯥꯗꯨꯒꯤꯗꯤ ꯃꯆꯥꯅꯨꯄꯥꯗꯣ ꯅꯠꯇꯅ ꯇꯥꯏꯕꯪꯁꯤꯗ ꯀꯅꯥꯁꯨ ꯂꯩꯇ꯭ꯔꯕꯅꯤꯗꯣ꯫ ꯃꯆꯥꯅꯨꯄꯥꯗꯨꯅ ꯃꯍꯥꯛꯀꯤꯗꯤ ꯊꯋꯥꯏ ꯍꯛꯆꯥꯡ ꯄꯨꯝꯅꯃꯛꯅꯤ꯫ ꯑꯗꯨꯗꯩ ꯆꯍꯤ ꯈꯔꯒꯤ ꯃꯇꯨꯡꯗ ꯂꯥꯏꯕꯛ ꯊꯤꯕ ꯍꯥꯏꯒꯗ꯭ꯔꯥ, ꯅꯠꯇ꯭ꯔꯒ ꯂꯥꯏꯕꯛꯇ ꯇꯝꯂꯝꯕꯅꯦꯕꯨ ꯍꯥꯏꯒꯗ꯭ꯔꯥ, ꯅꯠꯇ꯭ꯔꯒ ꯏꯁꯣꯔꯒꯤ ꯀꯨꯝꯍꯩꯅꯦꯕꯨ ꯍꯥꯏꯒꯗ꯭ꯔꯥ, ꯅꯨꯄꯥꯗꯨꯒꯤ ꯃꯆꯥꯅꯨꯄꯥꯗꯣ ꯃꯇꯝꯗꯨꯒꯤ ꯑꯉꯥꯡꯗ ꯅꯥꯅꯕ ꯂꯥꯏꯅꯥ ꯑꯃꯅ ꯅꯥꯕꯗꯒꯤ ꯑꯗꯨꯝ ꯂꯩꯈꯤꯗ꯭ꯔ ꯃꯥꯜꯂꯦ꯫ ꯑꯗꯨꯗꯒꯤꯗꯤ ꯅꯨꯄꯥꯗꯣ ꯑꯗꯨꯝ ꯋꯥꯈꯜ ꯂꯩꯅꯥ ꯑꯣꯏ ꯀꯩ ꯑꯣꯏ ꯑꯗꯨꯝ ꯅꯥꯕ ꯍꯧꯔ ꯃꯥꯜꯂꯦ꯫ ꯑꯗꯨꯗꯩ ꯀꯔꯤꯒꯨꯝꯕ ꯃꯇꯝꯗ "ꯑꯩꯒꯤ ꯏꯆꯥ ꯀꯥꯏꯗ ꯂꯩ? ꯑꯩꯒꯤ ꯏꯆꯥ ꯄꯤꯌꯣ" ꯀꯥꯏꯅ ꯑꯗꯨꯝ ꯍꯥꯏꯕ ꯃꯥꯜꯂꯦ꯫ ꯑꯗꯨꯗꯩꯗꯤ ꯃꯇꯝ ꯈꯔꯒꯤ ꯃꯇꯨꯡꯗ ꯅꯪꯅ ꯉꯁꯥꯏ ꯎꯔꯛꯈꯤꯕ ꯈꯣꯡꯅꯥꯡꯗꯣ, ꯑꯗꯨꯗ ꯊꯧꯔꯤ ꯌꯥꯟꯗꯨꯅ ꯂꯩꯔꯝꯃꯦ ꯍꯥꯏ ꯅꯨꯄꯥꯗꯣ꯫ ꯑꯗꯨꯗꯩ ꯈꯣꯡꯅꯥꯡꯗꯣ ꯑꯗꯨꯝ ꯇꯝꯅꯔ ꯃꯥꯜꯂꯦ꯫ ꯑꯗꯨꯒ ꯂꯩꯀꯥꯏꯒꯤ ꯃꯤꯌꯥꯝꯈꯩꯅ ꯈꯣꯡꯅꯥꯡꯗꯣ ꯀꯛꯊꯠꯀꯦ ꯇꯧꯔꯕꯁꯨ ꯑꯗꯨꯝ ꯌꯥꯗꯕ ꯃꯥꯜꯂꯦ꯫ ꯁꯤꯡꯖꯪ ꯈꯔ ꯍꯦꯛ ꯇꯦꯛ, ꯑꯗꯨꯗꯩ ꯌꯥꯟꯗ ꯌꯥꯜꯂꯨꯔꯒꯅ ꯈꯣꯡꯅꯥꯡ ꯑꯗꯨꯗꯩ ꯏ ꯑꯣꯏ ꯀꯩ ꯑꯣꯏ ꯇꯧꯕ ꯊꯣꯛꯂꯛꯑꯦ ꯍꯥꯏꯅꯩ꯫ ꯑꯗꯨꯗꯩ ꯈꯣꯡꯅꯥꯡꯁꯦ ꯑꯗꯨꯝ ꯌꯥꯟꯗꯕꯤꯗ ꯊꯝꯈꯤꯕꯅꯦ ꯍꯥꯏꯅꯩ꯫" ꯉꯝꯕꯒꯤ ꯋꯥꯔꯤ ꯑꯗꯣ ꯇꯥꯕ ꯃꯇꯝꯗ ꯑꯩꯁꯦ ꯑꯩꯅ ꯁꯨꯈꯪ ꯈꯪꯗꯕ ꯃꯤꯑꯣꯏ ꯑꯗꯨꯒꯤ ꯈꯜꯂꯒ ꯌꯥꯝꯅ ꯅꯨꯡꯉꯥꯏꯔꯝꯗꯦ꯫ ꯑꯗꯨꯒ ꯑꯩꯅ ꯉꯝꯕꯗ, "ꯑꯗꯣ ꯉꯝꯕ, ꯅꯪꯅ ꯍꯥꯏꯔꯤꯕ ꯃꯌꯥꯝꯁꯤꯕꯨ ꯆꯨꯝꯂꯕ꯭ꯔꯕ?" ꯑꯗꯨꯗ ꯉꯝꯕꯅ, "ꯈꯪꯗꯦ, ꯑꯗꯨꯒꯗꯤ ꯃꯤꯅ ꯁꯨꯝ ꯍꯥꯏꯅꯕꯩ ꯍꯥꯏꯕꯅꯤ꯫ ꯆꯨꯝꯕ꯭ꯔꯥ ꯂꯥꯟꯕ꯭ꯔꯥꯒꯗꯤ ꯑꯩ ꯈꯪꯗꯦꯗ꯫ ꯃꯣꯏꯅ ꯇꯝꯅꯩ ꯍꯥꯏꯔꯤꯗꯣ ꯑꯩꯗꯤ ꯅꯣꯡꯃꯇ ꯍꯦꯛ ꯇꯝꯅꯔꯛꯇꯦ꯫ ꯅꯨꯡꯗꯥꯡ ꯐꯅ ꯌꯥꯝ ꯊꯦꯡꯅ ꯏꯇꯣꯝꯗ ꯍꯜꯂꯛꯄ ꯑꯗꯨꯝ ꯌꯥꯎꯔꯤꯅꯤ ꯀꯩꯅꯣ꯫" ꯉꯝꯕꯒꯤ ꯋꯥꯍꯩꯁꯤꯡ ꯑꯗꯣ ꯇꯥꯕꯗ ꯑꯩꯅ, "ꯌꯥꯏꯍꯦ ꯅꯪꯁꯨ꯫ ꯑꯩꯗꯤ ꯉꯁꯥꯏꯗꯒꯤ ꯅꯪꯒꯤ ꯋꯥꯔꯤꯗꯣ ꯃꯨꯟꯅꯒ ꯇꯥꯔꯦ, ꯑꯗꯨꯗꯩ ꯏꯃꯣꯁꯅꯦꯜꯒ ꯑꯣꯏꯔꯨꯔꯦ꯫ ꯑꯗꯨꯒꯗꯤ ꯅꯪꯅ ꯂꯣꯏ ꯊꯨꯒꯥꯏꯔꯦ꯫ ꯅꯪꯅ ꯋꯥꯔꯤ ꯂꯤꯕꯒ ꯃꯇꯨꯡ ꯃꯅꯥꯎ ꯑꯩ ꯑꯝꯇ ꯇꯥꯔꯣꯏ꯫ ꯋꯥꯔꯤꯒꯗꯤ ꯌꯥꯝꯅ ꯅꯥꯟꯅ ꯂꯤꯔꯦ, ꯑꯗꯨꯒ ꯑꯁꯦꯡꯕꯔ ꯐꯥꯒꯤꯔ ꯈꯪꯂꯝꯗ꯭ꯔꯦ꯫ ꯌꯥꯔꯦꯁꯦ, ꯀꯥꯟꯅꯗꯦ, ꯊꯦꯡꯈ꯭ꯔꯅꯤ꯫ ꯄ꯭ꯔꯣꯖꯦꯛ ꯋꯥꯛꯇꯣ ꯍꯧꯅꯕ ꯇꯧꯔꯁꯤ" ꯍꯥꯏꯔꯒ ꯉꯝꯕ ꯏꯕꯥꯅꯤ ꯄ꯭ꯔꯣꯖꯦꯛ ꯋꯥꯛ ꯑꯗꯣ ꯇꯧꯕ ꯍꯧꯔꯝꯃꯤ꯫ ꯉꯥꯏꯍꯥꯛꯀꯤ ꯃꯇꯨꯡꯗ ꯉꯝꯕꯒꯤ ꯏꯃꯥꯅ ꯆꯪꯂꯛꯑꯒ ꯑꯩꯉꯣꯟꯗ, "ꯑꯩꯒꯤꯁꯨ ꯅꯨꯡꯗꯥꯡꯒꯤ ꯆꯥꯛ ꯍꯥꯞꯄꯗꯧꯅꯤ, ꯍꯣꯔꯦꯟ ꯆꯥꯔꯒ ꯍꯜꯂꯣ, ꯑꯩꯈꯣꯏ ꯏꯃꯥꯗꯁꯨ ꯉꯝꯕꯒꯤ ꯏꯃꯥꯅ ꯐꯣꯟꯗ ꯍꯥꯏꯈ꯭ꯔꯕꯅꯤ" ꯍꯥꯏꯅ ꯍꯥꯏꯔꯛꯑꯝꯃꯤ꯫ ꯑꯗꯨꯗ ꯑꯩꯅꯁꯨ ꯍꯣꯏ ꯍꯥꯏꯅ ꯈꯨꯝꯂꯝꯃꯤ꯫ ꯅꯨꯃꯤꯗꯥꯡꯒꯤ ꯄꯨꯡ 9ꯃꯨꯛ ꯇꯥꯁꯟꯈ꯭ꯔꯦ꯫ ꯄ꯭ꯔꯣꯖꯦꯛ ꯋꯥꯛ ꯇꯧꯕ ꯂꯣꯏꯕꯒ ꯑꯗꯒꯤ ꯆꯥꯛꯀ ꯇꯣꯛꯂꯛꯄ ꯃꯇꯝꯗꯗꯤ ꯉꯝꯕꯒꯤ ꯃꯃꯥꯅ, "ꯏꯆꯥꯕꯨ ꯀꯤꯕ꯭ꯔꯥꯅꯦ? ꯅꯇꯣꯝ ꯍꯟꯕ? ꯃꯃꯥꯍꯣꯏ ꯊꯤꯟꯕꯤꯌꯨꯔꯣ?" ꯍꯥꯏꯅ ꯍꯥꯏꯔꯛꯑꯝꯃꯤ꯫ ꯑꯗꯨꯗ ꯑꯩꯅ, "ꯌꯥꯅꯤꯗ ꯏꯃꯥ, ꯀꯩꯗꯧ ꯀꯤꯗꯣꯏꯅꯣ? ꯑꯩ ꯑꯗꯨꯝ ꯆꯠꯆꯈꯤꯒꯦ꯫ ꯑꯁꯤꯗ ꯂꯩꯔꯕ ꯌꯨꯝꯁꯤꯕꯨ ꯃꯃꯥꯍꯣꯏ ꯋꯥꯅꯕꯅꯤ꯫" ꯇꯥꯟꯖꯥ ꯑꯗꯨꯗ ꯉꯝꯕꯅ, "ꯁꯦꯡꯂꯕ꯭ꯔꯥꯅꯦ? ꯅꯪꯕꯨ ꯊꯤꯟꯕꯤꯒꯦꯗ꯫ ꯊꯤꯟꯕꯤꯕꯅꯗꯤ ꯐꯅꯤꯗ꯫ ꯉꯁꯥꯏ ꯋꯥꯔꯤꯗꯣ ꯅꯤꯡꯁꯤꯡꯖꯧꯀꯣ ꯅꯪ꯫" ꯑꯗꯨꯗ ꯑꯩꯅ ꯑꯃꯨꯛ, "ꯌꯥꯔꯦ ꯏꯕꯨꯡꯉꯣ, ꯅꯪꯒꯤ ꯑꯁꯦꯡꯕꯔ ꯐꯥꯒꯤꯔ ꯈꯪꯗꯕ ꯋꯥꯗꯣ ꯇꯥꯅꯤꯡꯗꯦ, ꯑꯃꯨꯛ ꯄꯨꯁꯤꯜꯂꯛꯑꯅꯨ" ꯍꯥꯏꯔꯒ ꯑꯩꯅ ꯉꯝꯕꯒꯤ ꯃꯃꯥꯗ ꯆꯠꯂꯒꯦ ꯍꯥꯏꯔꯝꯂꯒ ꯏꯇꯣꯝꯇ ꯉꯝꯕ ꯍꯣꯏꯒꯤ ꯌꯨꯝꯗꯒꯤ ꯊꯣꯛꯂꯛꯑꯝꯃꯤ꯫ ꯑꯁꯨꯝ ꯇꯧꯗꯅ ꯑꯩꯁꯦ ꯉꯝꯕ ꯍꯣꯏꯒꯤ ꯂꯩꯀꯥꯏꯒꯤ ꯂꯝꯄꯥꯛ ꯑꯗꯣ ꯌꯧꯁꯤꯜꯂꯛꯑꯝꯃꯤ꯫ ꯑꯗꯨꯒ ꯂꯝꯄꯥꯛ ꯑꯗꯨꯒꯤ ꯃꯇꯥꯏꯗ ꯍꯧꯕ ꯑꯀꯪꯕ ꯈꯣꯡꯅꯥꯡ ꯄꯥꯝꯕꯤ ꯑꯗꯣ ꯁꯨꯝ ꯌꯦꯡꯗꯨꯅ ꯆꯠꯂꯝꯃꯤ꯫ ꯉꯁꯥꯏ ꯉꯝꯕꯒꯤ ꯋꯥꯔꯤ ꯑꯗꯣ ꯇꯥꯔꯨꯕꯒꯤ ꯑꯣꯏꯗꯣꯏꯔꯥ, ꯅꯠꯇ꯭ꯔꯒ ꯑꯩꯅ ꯋꯥꯈꯜ ꯑꯁꯦ ꯅꯨꯡꯗꯥꯡꯒ ꯑꯣꯏꯕꯁꯤꯗ ꯄꯪꯈꯟꯗ ꯈꯟꯖꯟꯕꯒꯤ ꯑꯣꯏꯒꯗ꯭ꯔꯥ? ꯈꯣꯡꯅꯥꯡ ꯄꯥꯝꯕꯤ ꯑꯗꯨ ꯇꯝꯅ ꯃꯤꯑꯣꯏ ꯑꯃꯅ ꯆꯪꯈꯤꯕꯗꯣ ꯑꯩꯅ ꯎꯔꯝꯃꯤ꯫ ꯑꯗꯨꯕꯨ ꯃꯤꯑꯣꯏ ꯑꯗꯨꯒꯤ ꯃꯁꯛꯇꯨꯗꯤ ꯅꯨꯡꯗꯥꯡꯒ ꯑꯣꯏꯕꯁꯤꯗ ꯑꯩꯅ ꯐꯖꯅ ꯎꯔꯝꯗꯦ꯫ ꯑꯗꯨꯗ ꯑꯩꯅ, "ꯀꯅꯥꯅꯣꯅꯦ ꯑꯁꯨꯛ ꯊꯦꯡꯂꯕ ꯀꯥꯟꯁꯤꯗꯕꯨ?" ꯍꯥꯏꯗꯨꯅ ꯑꯃꯨꯛꯀꯁꯨ ꯈꯣꯡꯅꯥꯡ ꯑꯗꯨ ꯇꯝꯅ ꯌꯦꯡꯂꯝꯃꯤ꯫ ꯃꯗꯨꯗ ꯃꯤꯑꯣꯏ ꯑꯃꯅ ꯑꯩꯉꯣꯟꯗ ꯂꯦꯞꯄꯒ ꯃꯨꯟꯅ ꯌꯦꯡꯂꯛꯄꯗꯣ ꯑꯩꯅ ꯎꯔꯝꯃꯤ꯫ ꯃꯗꯨ ꯎꯔꯨꯕꯗꯒꯤ ꯑꯩꯒꯤ ꯍꯛꯆꯥꯡꯗ ꯍꯩꯅꯗꯕ ꯍꯥꯏꯒꯗ꯭ꯔꯥ, ꯅꯠꯇ꯭ꯔꯒ ꯀꯤꯕꯕꯨ ꯍꯥꯏꯒꯗ꯭ꯔꯥ, ꯑꯃꯗꯤ ꯄꯣꯛꯂꯝꯃꯤ꯫ ꯑꯗꯨꯅ ꯑꯩꯁꯦ ꯃꯐꯝ ꯑꯗꯨꯗꯒꯤ ꯌꯥꯝꯅ ꯊꯨꯅ ꯆꯠꯈꯤꯅꯕ ꯍꯣꯠꯅꯔꯝꯃꯤ꯫ ꯑꯗꯨꯒ ꯑꯩꯒꯤ ꯈꯣꯡ ꯑꯁꯤꯁꯨ ꯌꯥꯝꯅ ꯊꯨꯅ ꯌꯥꯡꯅ ꯊꯥꯡꯕ ꯍꯧꯔꯝꯃꯤ꯫ ꯑꯩꯅ ꯑꯁꯨꯝꯅ ꯆꯠꯂꯤꯉꯩꯒꯤ ꯃꯇꯝ ꯑꯁꯤꯗ ꯑꯩꯒꯤ ꯃꯅꯤꯡꯗ ꯀꯅꯥꯒꯨꯝꯕ ꯃꯤꯑꯣꯏ ꯑꯃꯅ ꯏꯟꯅꯔꯛꯄꯒꯤ ꯃꯈꯣꯟ ꯑꯃ ꯑꯩꯅ ꯇꯥꯔꯝꯃꯤ꯫ ꯑꯩꯅ ꯃꯈꯣꯟ ꯑꯗꯣ ꯇꯥꯕꯗꯒꯤ ꯑꯩꯒꯤ ꯈꯣꯡ ꯑꯁꯦ ꯑꯃꯨꯛꯀꯁꯨ ꯈꯔ ꯌꯥꯡꯅ ꯊꯥꯡꯕ ꯍꯧꯔꯝꯃꯤ꯫ ꯇꯥꯟꯖꯥ ꯑꯗꯨꯗ ꯑꯩꯒꯤ ꯃꯅꯤꯡꯗꯒꯤ ꯅꯨꯄꯥ ꯑꯃꯒꯤ ꯃꯈꯣꯟꯗ, "ꯏꯕꯨꯡꯉꯣ, ꯅꯪ ꯑꯃꯨꯛꯇ ꯉꯥꯏꯈꯣ" ꯍꯥꯏꯅ ꯍꯥꯏꯔꯛꯑꯝꯃꯤ꯫ ꯑꯩꯁꯨ ꯑꯗꯨꯝꯅ ꯍꯥꯏꯔꯛꯄ ꯑꯗꯨꯗ ꯆꯠꯂꯝꯕꯗꯣ ꯂꯦꯞꯂꯗꯨꯅ ꯃꯅꯤꯡꯗ ꯑꯣꯟꯊꯣꯛꯂꯒ ꯌꯦꯡꯂꯝꯃꯤ꯫ ꯑꯗꯨꯕꯨ ꯑꯩꯅ ꯑꯣꯟꯊꯣꯛꯂꯨꯕ ꯃꯇꯝꯗꯗꯤ ꯑꯩꯒꯤ ꯃꯅꯤꯡꯗꯗꯤ ꯀꯅꯥꯁꯨ ꯂꯩꯕ ꯎꯔꯝꯗꯦ꯫ ꯑꯗꯨꯗ ꯑꯩꯅ "ꯃꯁꯤꯗꯤ ꯀꯩꯅꯣꯝꯅꯤ, ꯃꯐꯝ ꯑꯁꯤꯗꯒꯤ ꯌꯥꯝꯅ ꯊꯨꯅ ꯆꯠꯈꯤꯅꯕ ꯇꯧꯔꯒꯦ" ꯍꯥꯏꯗꯨꯅ ꯂꯩꯊꯣꯔꯛꯄ ꯃꯇꯝꯗꯗꯤ ꯑꯩꯒꯤ ꯃꯥꯡꯁꯤꯗ ꯌꯥꯝꯅ ꯋꯥꯡ ꯆꯥꯎꯔꯕ ꯅꯨꯄꯥ ꯑꯃꯅ ꯂꯦꯞꯄꯒ ꯂꯩꯔꯝꯕꯗꯣ ꯑꯩꯅ ꯎꯔꯝꯃꯤ꯫ ꯅꯨꯄꯥ ꯑꯗꯨꯒꯤ ꯃꯁꯛ ꯑꯗꯣ ꯍꯦꯛ ꯎꯕꯗ ꯀꯤꯕ ꯐꯥꯎꯏ꯫ ꯑꯗꯨꯒ ꯅꯨꯄꯥ ꯑꯗꯨꯒꯤ ꯃꯉꯛꯁꯝꯗ ꯌꯥꯝꯅ ꯆꯥꯎꯔꯕ ꯊꯧꯔꯤ ꯑꯃꯅ ꯀꯤꯁꯟꯕꯗꯨꯁꯨ ꯑꯩꯅ ꯎꯔꯝꯃꯤ꯫ ꯑꯩꯗꯤ ꯅꯨꯄꯥ ꯑꯗꯣ ꯎꯕ ꯃꯇꯝꯗ ꯀꯤꯕꯅ ꯂꯣꯏꯔꯦ꯫ ꯍꯛꯆꯥꯡ ꯑꯁꯤ ꯊꯛ ꯊꯛ ꯅꯤꯛꯄ ꯍꯧꯔꯝꯃꯤ꯫ ꯉꯥꯏꯍꯥꯛꯀꯤ ꯃꯇꯨꯡꯗ ꯅꯨꯄꯥ ꯑꯗꯨꯅ ꯑꯩꯉꯣꯟꯗ, "ꯑꯩꯒꯤ ꯏꯆꯥ ꯃꯥꯡꯈ꯭ꯔꯦ꯫ ꯑꯩꯒꯤ ꯏꯆꯥꯗꯣ ꯀꯥꯏꯗ ꯂꯩ ꯅꯪ ꯈꯪꯕ꯭ꯔꯥ? ꯈꯪꯂꯒꯗꯤ ꯃꯄꯥ ꯑꯩꯉꯣꯟꯗ ꯑꯃꯨꯛꯇ ꯏꯆꯥꯒꯤ ꯂꯩꯐꯝ ꯇꯥꯛꯄꯤꯌꯨ꯫ ꯑꯩꯒꯤ ꯏꯆꯥꯗꯣ ꯃꯄꯥ ꯑꯩꯅ ꯎꯔꯛꯇ꯭ꯔꯤꯕꯁꯦ ꯆꯍꯤ ꯀꯌꯥ ꯑꯃ ꯁꯨꯖꯤꯜꯂꯛꯑꯦ꯫ ꯅꯪꯅ ꯈꯪꯂꯒꯗꯤ ꯏꯆꯥꯒꯤ ꯂꯩꯐꯝ ꯑꯃꯨꯛꯇ ꯇꯥꯛꯄꯤꯌꯨ꯫" ꯋꯥꯍꯩꯁꯤꯡ ꯑꯗꯣ ꯇꯥꯕꯗ ꯑꯩꯁꯦ ꯀꯤꯕꯅ ꯍꯦꯟꯃꯟꯈꯤꯕꯅ ꯑꯩꯒꯤ ꯈꯨꯠ ꯑꯁꯦ ꯌꯥꯝꯅ ꯂꯥꯞꯅ ꯊꯤꯜꯂꯝꯃꯤ꯫ ꯑꯗꯨꯒ, "ꯑꯁꯤꯗ ꯂꯩꯍꯧꯕꯅꯦ" ꯍꯥꯏꯅ ꯅꯨꯄꯥꯗꯨꯗ ꯍꯥꯏꯔꯝꯃꯤ꯫ ꯅꯨꯄꯥꯗꯨꯁꯨ ꯑꯩꯒꯤ ꯋꯥꯗꯣ ꯇꯥꯕꯗꯒꯤ ꯑꯩꯅ ꯈꯨꯠ ꯊꯤꯜꯂꯤꯕ ꯃꯄꯥꯗꯨ ꯇꯝꯅ ꯌꯥꯝꯅ ꯊꯨꯅ ꯆꯠꯈꯤꯔꯝꯃꯤ꯫ ꯅꯨꯄꯥꯗꯣ ꯆꯠꯈꯤꯕꯗꯒꯤ ꯑꯩꯁꯨ ꯁꯣꯔ ꯁꯥꯡꯅ ꯍꯣꯟꯗꯣꯛꯂꯒ ꯌꯨꯝ ꯃꯥꯏꯀꯩ ꯄꯥꯡꯅ ꯌꯥꯝꯅ ꯊꯨꯅ ꯄꯟꯊꯕ ꯂꯩꯇꯅ ꯆꯠꯄ ꯍꯧꯔꯛꯑꯝꯃꯤ꯫ ꯑꯗꯨꯕꯨ ꯇꯥꯟꯖꯥ ꯑꯗꯨꯗ ꯑꯩꯒꯤ ꯃꯅꯤꯡꯗꯒꯤ ꯉꯁꯥꯏꯒꯤ ꯅꯨꯄꯥ ꯑꯗꯨꯒꯤ ꯃꯈꯣꯟꯗ, "ꯀꯔꯤꯒꯤꯅꯣ ꯅꯪꯅ ꯑꯗꯨꯛ ꯅꯆꯤꯟ ꯊꯤꯕꯗꯤ?" ꯍꯥꯏꯗꯨꯅ ꯌꯥꯝꯅ ꯁꯥꯎꯅ ꯍꯥꯏꯔꯛꯂꯝꯃꯤ꯫ ꯑꯗꯨꯒ ꯅꯨꯄꯥ ꯑꯗꯣ ꯑꯩꯒꯤ ꯃꯥꯏꯀꯩ ꯇꯝꯅ ꯀꯟꯅ ꯆꯦꯟꯁꯤꯜꯂꯛꯑꯝꯃꯤ꯫ ꯑꯗꯨꯒꯤ ꯃꯇꯨꯡ ꯇꯥꯕꯗꯤ ꯀꯔꯤ ꯊꯣꯛꯈ꯭ꯔꯕꯅꯣ ꯍꯥꯏꯕ ꯑꯩ ꯋꯥꯈꯜꯁꯤꯗ ꯂꯥꯛꯁꯤꯟꯕ ꯉꯝꯗ꯭ꯔꯦ꯫ ꯑꯩꯅ ꯒ꯭ꯌꯥꯟ ꯇꯥꯔꯛꯄꯗ ꯑꯩꯁꯤ ꯑꯩꯒꯤ ꯀꯥꯗ ꯍꯤꯞꯇꯨꯅ ꯂꯩꯔꯝꯃꯤ꯫ ꯑꯩꯈꯣꯏ ꯏꯃꯥꯅ ꯑꯩꯉꯣꯟꯗ ꯍꯥꯏꯕꯗꯤ ꯑꯩꯁꯦ ꯑꯩꯈꯣꯏ ꯌꯨꯝ ꯊꯪꯅꯕꯒꯤ ꯅꯦꯅꯦ ꯑꯃꯅ ꯃꯣꯏꯒꯤ ꯊꯣꯡꯒꯥꯟꯗ ꯒ꯭ꯌꯥꯟ ꯃꯥꯡꯗꯨꯅ ꯇꯥꯗꯨꯅ ꯂꯩꯔꯝꯕ ꯊꯦꯡꯅꯔꯛꯄꯗꯒꯤ ꯑꯩꯈꯣꯏ ꯃꯥꯗ ꯄꯥꯎ ꯍꯥꯏꯔꯛꯄꯅꯦ ꯍꯥꯏꯔꯛꯏ꯫ ꯅꯨꯃꯤꯠ ꯑꯗꯨꯒꯤ ꯊꯧꯗꯣꯛ ꯑꯗꯣ ꯈꯜꯂꯨꯕꯗ ꯑꯩ ꯉꯁꯤꯁꯨ ꯀꯤꯕ ꯐꯥꯎꯏ꯫ ꯑꯗꯨꯒ ꯅꯨꯃꯤꯠ ꯑꯗꯨꯒꯤ ꯊꯧꯗꯣꯛꯇꯒꯤ ꯑꯩꯁꯦ ꯅꯨꯃꯤꯗꯥꯡ ꯊꯦꯡꯅ ꯍꯟꯖꯤꯜꯂꯛꯄꯁꯨ ꯇꯧꯈꯤꯗ꯭ꯔꯦ꯫ ꯃꯌꯥꯝ, ꯃꯇꯥꯡ ꯑꯁꯤꯗ ꯉꯁꯤꯒꯤꯗꯤ ꯍꯣꯔꯔ ꯁ꯭ꯇꯣꯔꯤ ꯑꯁꯤ ꯂꯣꯏꯁꯤꯟꯖꯔꯦ꯫ ꯃꯌꯥꯝꯅ ꯋꯥꯔꯤ ꯑꯁꯤꯕꯨ ꯅꯨꯡꯉꯥꯏꯕꯤꯕ ꯇꯥꯔꯒꯗꯤ ꯂꯥꯏꯛ, ꯁꯦꯌꯔ ꯑꯃꯗꯤ ꯁꯕꯁꯀ꯭ꯔꯥꯏꯕ ꯇꯧꯁꯤꯟꯕꯤꯔꯝꯃꯨ꯫